ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯏꯟꯗꯣ ꯃ꯭ꯌꯥꯟꯃꯥꯔ ꯕꯣꯔꯗꯔꯗꯒꯤ ꯗꯦꯇꯣꯅꯦꯇꯔ 39,900 ꯐꯥꯔꯦ꯫ KNF-Bꯅ ꯁꯤꯡꯅꯕ ꯅꯨꯄꯤ ꯑꯃ ꯌꯥꯎꯅ ꯑꯍꯨꯝ ꯀꯥꯞꯇꯨꯅ ꯍꯥꯠꯂꯝꯂꯦ꯫ ꯃ꯭ꯌꯥꯟꯃꯥꯔꯗꯒꯤ ꯃꯤꯖꯣꯔꯥꯝ ꯐꯥꯎꯔꯒ ꯃꯅꯤꯄꯨꯔꯔꯣꯝꯗ ꯄꯨꯁꯤꯜꯂꯝꯅꯕ ꯑꯣꯏꯔꯝꯕ ꯌꯥꯏ ꯍꯥꯏꯅ ꯊꯥꯖꯕ ꯌꯥꯝꯂꯕ ꯗꯦꯇꯣꯅꯦꯇꯔ ꯉꯁꯤ ꯑꯁꯥꯝ ꯔꯥꯏꯐꯜꯁ ꯑꯃꯁꯨꯡ ꯃꯤꯖꯣꯔꯥꯝ ꯄꯨꯂꯤꯁꯅ ꯆꯠꯊꯈꯤꯕ ꯖꯣꯏꯟꯠ ꯑꯣꯄꯔꯦꯁꯟ ꯑꯃꯗ ꯐꯣꯏꯈ꯭ꯔꯦ꯫ ꯑꯃꯔꯣꯝꯗ ꯃꯣꯔꯦꯒꯤ ꯃꯨꯁꯂꯤꯝ ꯅꯒꯔꯒꯤ ꯃꯥꯌꯣꯛꯅꯕꯗ ꯂꯩꯕ ꯏꯟꯗꯣ ꯃ꯭ꯌꯥꯟꯃꯥꯔ ꯕꯣꯔꯗꯔꯒꯤ ꯁꯔꯨꯛꯇ KNF-Bꯅꯤ ꯍꯥꯏꯅ ꯆꯤꯡꯅꯕ ꯅꯨꯄꯤ ꯑꯃ ꯌꯥꯎꯅ ꯑꯍꯨꯝ ꯅꯣꯡꯃꯩꯅ ꯀꯥꯞꯇꯨꯅ ꯍꯥꯠꯂꯝꯂꯦ꯫ ꯏꯟꯇꯦꯂꯤꯖꯦꯟꯁꯀꯤ ꯑꯣꯏꯕ ꯑꯀꯛꯅꯕ ꯄꯥꯎ ꯑꯃ ꯐꯪꯕꯗꯒꯤ ꯃꯤꯖꯣꯔꯥꯝ ꯑꯃꯁꯨꯡ ꯃ꯭ꯌꯥꯟꯃꯥꯔ ꯉꯝꯈꯩꯗ ꯂꯩꯕ ꯇꯥꯏꯌꯨ ꯇꯨꯔꯦꯜ ꯃꯅꯥꯛꯇ ꯆꯤꯡꯅꯅꯤꯡꯉꯥꯏ ꯑꯣꯏꯕ ꯄꯣꯠꯆꯩ ꯄꯨꯊꯣꯛ ꯄꯨꯁꯤꯟ ꯇꯧꯔꯦ ꯍꯥꯏꯕꯒꯤ ꯄꯥꯎ ꯐꯪꯕꯗꯒꯤ ꯑꯄꯨꯟꯕ ꯑꯣꯄꯔꯦꯁꯟ ꯑꯃ ꯆꯠꯊꯈꯤ꯫ ꯑꯗꯨꯗ ꯑꯥꯏꯟ ꯀꯥꯏꯕ ꯄꯣꯠꯂꯝꯁꯤꯡ ꯄꯨꯔꯛꯈꯤ ꯍꯥꯏꯅ ꯆꯤꯡꯅꯕ ꯃꯣꯇꯣꯔ ꯁꯥꯏꯀꯜ ꯑꯃ ꯈꯥꯝꯅꯕ ꯈꯟꯈꯤ꯫ ꯃꯗꯨꯗ ꯁꯦꯀ꯭ꯌꯨꯔꯤꯇꯤꯒꯤ ꯃꯤꯑꯣꯏꯁꯤꯡ ꯎꯕꯗꯒꯤ ꯃꯣꯇꯣꯔ ꯁꯥꯏꯀꯜ ꯊꯧꯔꯛꯈꯤꯕ ꯃꯤꯑꯣꯏ ꯑꯗꯨ ꯃꯍꯥꯛꯀꯤ ꯒꯥꯔꯤ ꯑꯃꯁꯨꯡ ꯄꯣꯠꯂꯝꯁꯤꯡ ꯍꯨꯟꯗꯣꯛꯂꯝꯂꯒ ꯆꯦꯟꯈꯤ꯫ ꯇꯨꯡꯗ ꯃꯤꯑꯣꯏ ꯑꯗꯨꯅ ꯍꯨꯟꯗꯣꯛꯂꯝꯕ ꯄꯣꯠꯂꯝꯁꯤꯡ ꯑꯗꯨ ꯌꯦꯡꯂꯨꯕ ꯃꯇꯝꯗ ꯗꯦꯇꯣꯅꯦꯇꯔ 39,900 ꯑꯃꯗꯤ ꯃꯣꯕꯥꯏꯜ ꯐꯣꯟ ꯑꯃꯒ ꯐꯪꯕ ꯉꯝꯈꯤ꯫ ꯐꯥꯒꯠꯂꯕ ꯄꯣꯠꯂꯝꯁꯤꯡ ꯑꯗꯨ ꯕꯣꯝ ꯁꯥꯕꯗ ꯁꯤꯖꯤꯟꯅꯅꯕ ꯄꯣꯠꯂꯝꯁꯤꯡꯅꯤ꯫ ꯉꯝꯈꯩ ꯄꯔꯤꯡ ꯑꯁꯤꯗ ꯁꯦꯀ꯭ꯌꯨꯔꯤꯇꯤꯅ ꯃꯤꯀꯨꯞ ꯅꯍꯨꯝꯁꯤꯡꯅ ꯁꯦꯟꯅꯗꯨꯅ ꯂꯩꯕꯅ ꯃꯔꯝ ꯑꯣꯏꯔꯒ ꯉꯝꯈꯩ ꯄꯔꯤꯡ ꯑꯁꯤꯗ ꯁꯦꯀ꯭ꯌꯨꯔꯤꯇꯤꯒꯤ ꯑꯣꯏꯕ ꯑꯀꯥꯏꯕ ꯄꯤꯔꯛꯀꯗꯕ ꯊꯕꯛꯁꯤꯡ ꯊꯤꯡꯕ ꯉꯝꯍꯧꯔꯦ꯫ ꯐꯥꯒꯠꯂꯕ ꯕꯣꯝꯒꯤ ꯃꯆꯥꯛꯁꯤꯡ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯕ ꯃꯤꯖꯣꯔꯥꯝ ꯄꯨꯂꯤꯁꯇ ꯈꯨꯠꯁꯤꯟꯅꯈ꯭ꯔꯦ ꯍꯥꯏꯔꯤ꯫ ꯑꯃꯔꯣꯝꯗ, ꯃꯣꯔꯦ ꯋꯥꯔꯗ ꯅꯝꯕꯔ 5 ꯃꯨꯁꯂꯤꯝ ꯅꯒꯔꯒ ꯃꯥꯌꯣꯛꯅꯕ ꯏꯟꯗꯣ ꯃ꯭ꯌꯥꯟꯃꯥꯔ ꯕꯣꯔꯗꯔꯗ ꯂꯩꯕ ꯀꯨꯀꯤꯁꯤꯡꯅ ꯅꯝꯅ ꯈꯨꯟꯗꯥꯕ ꯕꯜꯐꯥꯕꯨꯡ ꯚꯤꯂꯦꯖꯇ ꯁꯛꯈꯪꯗꯕꯁꯤꯡꯅ KNF-Bꯅꯤ ꯆꯤꯡꯅꯕ ꯅꯨꯄꯤ ꯑꯃ ꯌꯥꯎꯅ ꯃꯤꯑꯣꯏ ꯑꯍꯨꯝ ꯅꯣꯡꯃꯩꯅ ꯀꯥꯞꯇꯨꯅ ꯍꯥꯠꯂꯝꯂꯦ꯫ ꯍꯥꯏꯔꯤꯕ ꯈꯨꯜ ꯑꯁꯤ ꯅꯝꯐꯥꯂꯣꯡ ꯃꯥꯔꯀꯦꯠꯇꯒꯤ ꯀꯦꯟꯗꯣꯡ ꯈꯨꯜ ꯇꯥꯕ ꯂꯝꯕꯤꯒꯤ ꯁꯔꯨꯛꯇ ꯂꯩꯕꯅꯤ ꯍꯥꯏꯅꯁꯨ ꯄꯥꯎꯁꯤꯗ ꯐꯣꯡꯗꯣꯔꯛꯂꯤ꯫ ꯑꯇꯣꯞꯄ ꯄꯥꯎ ꯑꯃꯅ, ꯃꯇꯩ ꯃꯅꯥꯎ ꯈꯠꯅꯕ ꯈꯥꯝꯂꯨꯕ ꯃꯌꯥꯝꯕ ꯅꯣꯡꯃꯩꯅ ꯀꯥꯞꯇꯨꯅ ꯍꯥꯠꯈ꯭ꯔꯦ꯫ ꯑꯃꯔꯣꯝꯗꯅ ꯔꯤꯂꯤꯐ ꯀꯦꯝꯞꯇ ꯂꯩꯕ ꯑꯃ ꯃꯀꯣꯛꯇ ꯊꯥꯡꯅ ꯌꯥꯜꯂꯝꯂꯦ, ꯆꯦꯟꯅꯕ ꯐꯥꯔꯦ ꯍꯥꯏꯔꯤ꯫ ꯍꯦꯛ ꯇꯥꯕꯗ ꯌꯥꯝꯅ ꯅꯨꯡꯉꯥꯏꯇꯕ ꯊꯧꯗꯣꯛ ꯑꯃ ꯑꯣꯏꯅ ꯉꯔꯥꯡ ꯅꯨꯃꯤꯗꯥꯡ, ꯍꯥꯏꯕꯗꯤ ꯆꯥꯎꯔꯥꯛꯅ ꯄꯨꯡ 9ꯂꯣꯝ ꯇꯥꯕꯗ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯊꯧꯕꯥꯜ ꯅꯤꯉꯣꯝꯕꯝ ꯁꯤꯡꯉꯝ ꯂꯩꯔꯛꯇ ꯃꯇꯩ ꯃꯅꯥꯎ ꯈꯠꯅꯕ ꯈꯥꯝꯂꯨꯕ ꯃꯌꯥꯝꯕ ꯗꯕꯜ ꯕꯦꯔꯦꯜꯅ ꯀꯥꯞꯄꯗꯒꯤ ꯂꯥꯏꯀꯠꯅꯕ ꯉꯝꯗꯅ ꯂꯩꯈꯤꯗ꯭ꯔꯦ ꯍꯥꯏꯔꯤ꯫ ꯑꯃꯔꯣꯝꯗ ꯀꯥꯡꯂꯨꯞꯀꯤ ꯏꯔꯥꯡꯅ ꯃꯔꯝ ꯑꯣꯏꯔꯒ ꯍꯧꯖꯤꯛ ꯍꯧꯖꯤꯛ ꯂꯥꯟꯖꯦꯜꯂꯛꯇꯨꯅ ꯃꯣꯏꯔꯥꯡ ꯈꯨꯅꯧ ꯃꯈꯥ ꯂꯩꯀꯥꯏ ꯀꯝꯃꯨꯅꯤꯇꯤ ꯍꯣꯜꯗ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯕ ꯃꯤꯑꯣꯏ ꯑꯃ ꯃꯀꯣꯛꯇ ꯊꯥꯡꯅ ꯌꯥꯜꯂꯝꯂꯦ꯫ ꯊꯧꯗꯣꯛ ꯑꯗꯨꯗ ꯆꯦꯟꯅꯕ ꯃꯤꯑꯣꯏ ꯄꯨꯂꯤꯁꯅ ꯐꯥꯔꯦ ꯍꯥꯏꯔꯤ꯫ ꯊꯧꯕꯥꯜꯗ ꯊꯣꯛꯈꯤꯕ ꯂꯥꯏꯕꯛ ꯊꯤꯕ ꯊꯧꯗꯣꯛ ꯑꯗꯨꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯍꯥꯏꯔꯤꯕ ꯂꯩꯈꯤꯗ꯭ꯔꯕ ꯃꯤꯑꯣꯏ ꯑꯗꯨꯒꯤ ꯃꯃꯤꯡꯅ ꯁꯄꯝ ꯁ꯭ꯋꯥꯃꯤꯅꯥꯊ, ꯆꯍꯤ 47, ꯑꯄꯣꯛꯄ ꯏꯕꯣꯝꯆꯥ ꯀꯧꯏ ꯍꯥꯏꯔꯤ꯫ ꯃꯍꯥꯛ ꯍꯧꯖꯤꯛ ꯍꯧꯖꯤꯛ ꯑꯅꯟꯄꯨꯔ ꯍꯥꯌꯔ ꯁꯦꯀꯦꯟꯗꯔꯤ ꯁ꯭ꯀꯨꯜ ꯊꯧꯕꯥꯜꯗ ꯄ꯭ꯔꯤꯟꯁꯤꯄꯥꯜ ꯑꯣꯏꯅ ꯂꯩꯕꯅꯤ꯫ ꯃꯍꯥꯛꯄꯨ ꯅꯣꯡꯃꯩꯅ ꯀꯥꯞꯂꯤꯕ ꯃꯅꯥꯎꯅꯨꯄꯥ ꯑꯗꯨꯒꯤ ꯃꯃꯤꯡꯅ ꯁꯄꯝ ꯁꯃꯣꯔꯖꯤ, ꯆꯍꯤ 38 ꯀꯧꯏ꯫ ꯊꯧꯕꯥꯜꯗ ꯂꯩꯕ ꯑꯦꯛꯁꯤꯁ ꯕꯦꯡꯛꯀꯤ ꯕ꯭ꯔꯥꯟꯆ ꯑꯣꯐꯤꯁꯇ ꯄ꯭ꯔꯥꯏꯚꯦꯠ ꯁꯦꯀ꯭ꯌꯨꯔꯤꯇꯤ ꯑꯣꯏꯅ ꯊꯕꯛ ꯇꯧꯕꯅꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ, ꯊꯧꯗꯣꯛ ꯑꯗꯨ ꯉꯔꯥꯡ ꯅꯨꯃꯤꯗꯥꯡ ꯄꯨꯡ 9ꯒ ꯃꯤꯅꯤꯠ 10ꯔꯣꯝ ꯇꯥꯕꯗ ꯁꯣꯃꯤꯅꯥꯅ ꯃꯍꯥꯛꯀꯤ ꯃꯌꯨꯝꯗ ꯂꯩꯃꯤꯟꯅꯕ ꯃꯅꯥꯎꯅꯨꯄꯥ ꯁꯨꯃꯣꯔꯖꯤꯠ ꯑꯃꯁꯨꯡ ꯃꯍꯥꯛꯀꯤ ꯅꯨꯄꯤ ꯃꯅꯥꯎꯅꯨꯄꯤꯒ ꯈꯠꯅꯕ ꯈꯥꯝꯈꯤ꯫ ꯃꯗꯨꯗ ꯃꯅꯥꯎꯅꯨꯄꯥꯅ ꯃꯉꯣꯟꯗ ꯑꯣꯟꯁꯤꯜꯂꯛꯂꯒ ꯗꯕꯜ ꯕꯦꯔꯦꯜꯅ ꯀꯥꯞꯈꯤ꯫ ꯊꯧꯗꯣꯛ ꯑꯗꯨꯗ ꯁ꯭ꯋꯥꯃꯤꯅꯥꯊ ꯁꯣꯛꯄꯗꯒꯤ ꯏꯝꯐꯥꯜꯒꯤ ꯔꯥꯖ ꯃꯦꯗꯤꯁꯤꯇꯤꯗ ꯄꯨꯈꯠꯇꯨꯅ ꯂꯥꯏꯀꯠꯅꯅꯕ ꯍꯣꯠꯅꯈꯤ, ꯑꯗꯨꯕꯨ ꯌꯥꯝꯅ ꯀꯥ ꯍꯦꯟꯅ ꯁꯣꯛꯄꯅ ꯃꯔꯝ ꯑꯣꯏꯔꯒ ꯂꯥꯏꯀꯠꯅꯕ ꯉꯝꯗꯅ ꯂꯩꯈꯤꯗꯕꯅꯤ ꯍꯥꯏꯅꯁꯨ ꯃꯈꯥ ꯇꯥꯅ ꯔꯤꯄꯣꯔꯠ ꯇꯧꯔꯤ꯫ ꯂꯣꯏꯅꯅ ꯊꯧꯗꯣꯛ ꯑꯗꯨꯗ ꯆꯦꯟꯅꯔꯤꯕ ꯃꯅꯥꯎꯅꯨꯄꯥ ꯁꯨꯃꯣꯔꯖꯤꯠ ꯊꯧꯕꯥꯜ ꯄꯨꯂꯤꯁꯅ ꯐꯥꯈ꯭ꯔꯦ꯫ ꯐꯥꯔꯕ ꯁꯨꯃꯣꯔꯖꯤꯠꯅ ꯄꯥꯏꯔꯤꯕ ꯗꯕꯜ ꯕꯦꯔꯦꯜ ꯂꯥꯏꯁꯦꯟꯁ ꯒꯟ ꯑꯁꯤꯁꯨ ꯂꯩꯈꯤꯗ꯭ꯔꯕ ꯃꯌꯥꯝꯕ ꯑꯁꯤꯅ ꯂꯩꯕꯤꯈꯤꯕꯅꯤ꯫ ꯂꯩꯈꯤꯗ꯭ꯔꯕ ꯁ꯭ꯋꯥꯃꯤꯅꯥꯊꯀꯤ ꯍꯛꯆꯥꯡ ꯑꯗꯨ ꯖꯦꯅꯤꯝꯁꯇ ꯄꯣꯁꯠꯃꯣꯔꯇꯦꯝ ꯇꯧꯔꯕ ꯃꯇꯨꯡ ꯑꯔꯣꯏꯕ ꯃꯊꯧ ꯃꯉꯝꯒꯤꯗꯃꯛꯇ ꯃꯍꯥꯛꯀꯤ ꯄꯣꯛꯅꯐꯝ ꯂꯝꯗꯝꯗ ꯄꯨꯊꯈ꯭ꯔꯦ꯫ ꯂꯩꯈꯤꯗ꯭ꯔꯕ ꯁ꯭ꯋꯥꯃꯤꯅꯥꯊ ꯃꯍꯥꯛꯅ ꯄ꯭ꯔꯤꯟꯁꯤꯄꯥꯜ ꯑꯣꯏꯔꯝꯕ ꯑꯅꯟꯄꯨꯔꯅ ꯁ꯭ꯀꯨꯜꯒꯤ ꯑꯣꯖꯥꯁꯤꯡ ꯑꯃꯗꯤ ꯃꯍꯩꯔꯣꯏꯁꯤꯡꯅ ꯑꯔꯣꯏꯕ ꯑꯣꯏꯅ ꯏꯀꯥꯏ ꯈꯨꯝꯅꯕ ꯎꯠꯈ꯭ꯔꯦ꯫ ꯑꯃꯔꯣꯝꯗꯅ ꯀꯥꯡꯂꯨꯞꯀꯤ ꯏꯔꯥꯡꯅ ꯂꯥꯟꯖꯦꯜꯂꯛꯄꯗꯒꯤ ꯍꯧꯖꯤꯛ ꯍꯧꯖꯤꯛ ꯊꯥꯡꯒ ꯀꯦꯟꯗ꯭ꯔꯒꯤ ꯃꯅꯨꯡ ꯆꯟꯕ ꯃꯣꯏꯔꯥꯡ ꯈꯨꯅꯧ ꯃꯈꯥ ꯂꯩꯀꯥꯏ ꯀꯝꯃꯨꯅꯤꯇꯤ ꯍꯣꯜꯗ ꯍꯥꯡꯕ ꯔꯤꯂꯤꯐ ꯀꯦꯝꯞꯇ ꯂꯩꯕ ꯇꯈꯦꯂꯝꯕꯝ ꯄ꯭ꯔꯇꯥꯞ, ꯆꯍꯤ 50 ꯀꯧꯕ ꯃꯤꯑꯣꯏ ꯑꯃ ꯉꯔꯥꯡ ꯅꯨꯃꯤꯗꯥꯡ ꯆꯥꯎꯔꯥꯛꯅ ꯄꯨꯡ 10ꯔꯣꯝ ꯇꯥꯕ ꯑꯗꯨꯋꯥꯏꯗ ꯃꯤꯑꯣꯏ ꯑꯃꯒ ꯍꯤꯗꯥꯛ ꯊꯛꯃꯤꯟꯅꯔꯒ ꯈꯠꯅ ꯆꯩꯅꯕꯒꯤ ꯊꯧꯗꯣꯛꯇ ꯃꯀꯣꯛꯇ ꯊꯥꯡꯅ ꯌꯥꯟꯕꯗꯒꯤ ꯁꯣꯛꯂꯦ꯫ ꯃꯍꯥꯛꯄꯨ ꯊꯥꯡꯅ ꯌꯥꯜꯂꯤꯕ ꯃꯤꯑꯣꯏ ꯑꯗꯨꯒꯤ ꯃꯃꯤꯡꯅ ꯃꯣꯏꯔꯥꯡꯊꯦꯝ ꯏꯕꯣꯝꯆꯥ, ꯆꯍꯤ 55, ꯑꯄꯣꯛꯄ ꯂꯩꯈꯤꯗ꯭ꯔꯕ ꯏꯕꯣꯍꯜ ꯀꯧꯏ꯫ ꯃꯣꯏꯔꯥꯡ ꯈꯨꯅꯧ ꯃꯈꯥ ꯂꯩꯀꯥꯏꯗꯒꯤꯅꯤ꯫ ꯁꯣꯛꯂꯕ ꯄ꯭ꯔꯇꯥꯞ ꯃꯣꯏꯔꯥꯡ CHCꯗ ꯄꯨꯈꯠꯇꯨꯅ ꯂꯥꯏꯀꯠꯅꯔꯕ ꯃꯇꯨꯡꯗ ꯏꯝꯐꯥꯜꯒꯤ ꯖꯦꯅꯤꯝꯁꯇ ꯔꯤꯐꯔ ꯇꯧꯗꯨꯅ ꯃꯈꯥ ꯇꯥꯅ ꯂꯥꯏꯀꯠꯅꯈꯤ꯫ ꯁꯣꯛꯂꯕ ꯄ꯭ꯔꯇꯥꯞꯀꯤ ꯃꯀꯣꯛꯇ ꯃꯐꯝ ꯀꯌꯥ ꯁ꯭ꯇꯤꯆ ꯇꯧꯈꯤ ꯍꯥꯏꯔꯤ꯫ ꯑꯃꯔꯣꯝꯗ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯂꯕ ꯃꯇꯨꯡ ꯆꯦꯟꯅꯔꯤꯕ ꯏꯕꯣꯝꯆꯥ ꯐꯥꯔꯦ꯫ ꯂꯣꯏꯅꯅ ꯄ꯭ꯔꯇꯥꯞꯀꯤ ꯃꯀꯣꯛꯇ ꯌꯥꯟꯈꯤꯕ ꯊꯥꯡ ꯑꯗꯨꯁꯨ ꯔꯤꯀꯣꯚꯔ ꯇꯧꯔꯦ ꯍꯥꯏꯔꯤ꯫ ꯑꯃꯔꯣꯝꯗ ꯃꯅꯥꯎ ꯅꯨꯄꯥꯅ ꯅꯣꯡꯃꯩꯅ ꯀꯥꯞꯄꯗꯒꯤ ꯂꯩꯈꯤꯗ꯭ꯔꯕ ꯑꯅꯟꯅꯄꯨꯔꯅ ꯁ꯭ꯀꯨꯜ ꯑꯣꯐ ꯁꯥꯏꯟꯁꯦꯁꯀꯤ ꯄ꯭ꯔꯤꯟꯁꯤꯄꯥꯜ ꯁꯥꯄꯝ ꯁ꯭ꯋꯥꯃꯤꯅꯥꯊꯟꯒꯤ ꯊꯋꯥꯏ ꯌꯥꯎꯗ꯭ꯔꯕ ꯍꯛꯆꯥꯡꯗ ꯁ꯭ꯀꯨꯜ ꯑꯁꯤꯒꯤ ꯑꯣꯖꯥꯁꯤꯡ ꯑꯃꯗꯤ ꯃꯍꯩꯔꯣꯏꯁꯤꯡ ꯏꯀꯥꯏ ꯈꯨꯝꯅꯕ ꯎꯠꯈ꯭ꯔꯦ꯫ ꯂꯩꯈꯤꯗ꯭ꯔꯕ ꯁ꯭ꯋꯥꯃꯤꯅꯥꯊꯟꯒꯤ ꯊꯋꯥꯏ ꯌꯥꯎꯗ꯭ꯔꯕ ꯍꯛꯆꯥꯡ ꯑꯗꯨ ꯉꯁꯤ ꯅꯨꯡꯊꯤꯜ ꯖꯦꯅꯤꯝꯁꯇ ꯄꯣꯁꯠꯃꯣꯔꯇꯦꯝ ꯇꯧꯔꯕ ꯃꯇꯨꯡꯗ ꯏꯃꯨꯡ ꯃꯅꯨꯡꯗ ꯑꯔꯣꯏꯕ ꯃꯊꯧ ꯃꯉꯝ ꯄꯥꯡꯊꯣꯛꯅꯕ ꯈꯨꯠꯁꯤꯟꯅꯔꯛꯈꯤ꯫ ꯃꯍꯥꯛꯀꯤ ꯑꯁꯤꯕ ꯍꯛꯆꯥꯡ ꯑꯗꯨ ꯃꯍꯥꯛꯅ ꯄ꯭ꯔꯤꯟꯁꯤꯄꯥꯜ ꯑꯣꯏꯔꯝꯕ ꯑꯅꯟꯅꯄꯨꯔꯗ ꯁ꯭ꯀꯨꯜ ꯑꯣꯐ ꯁꯥꯏꯟꯁꯦꯁꯀꯤ ꯀꯦꯝꯄꯁꯇ ꯄꯨꯔꯛꯇꯨꯅ ꯇꯤꯆꯤꯡ, ꯅꯟ ꯇꯤꯆꯤꯡ ꯁ꯭ꯇꯥꯐꯁꯤꯡ ꯌꯥꯎꯅ ꯁ꯭ꯀꯨꯜ ꯑꯁꯤꯒꯤ ꯃꯍꯩꯔꯣꯏꯁꯤꯡꯅ ꯊꯋꯥꯏ ꯌꯥꯎꯗ꯭ꯔꯕ ꯍꯛꯆꯥꯡꯗ ꯂꯩ ꯀꯠꯇꯨꯅ ꯏꯀꯥꯏ ꯈꯨꯝꯅꯕ ꯎꯠꯈꯤ꯫ ꯂꯣꯏꯅꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ ꯍꯥꯏꯅꯁꯨ ꯄꯥꯎꯁꯤꯅ ꯃꯈꯥ ꯇꯥꯅꯁꯨ ꯔꯤꯄꯣꯔꯠ ꯇꯧꯔꯤ꯫ ꯑꯇꯣꯞꯄ ꯄꯥꯎ ꯑꯃꯅ, ꯃꯅꯤꯄꯨꯔꯗꯒꯤ ꯁꯥꯇ꯭ꯔꯤ ꯑꯃ ꯗꯤꯜꯂꯤꯗ ꯍꯔꯥꯁꯃꯦꯟ ꯆꯠꯊꯈ꯭ꯔꯦ ꯍꯥꯏꯔꯤ꯫ ꯍꯥꯏꯔꯤꯕ ꯊꯧꯗꯣꯛ ꯑꯁꯤ ꯃꯅꯤꯄꯨꯔꯗꯒꯤ ꯍꯧꯖꯤꯛ ꯍꯧꯖꯤꯛꯅ ꯗꯤꯜꯂꯤ ꯌꯨꯅꯤꯚꯔꯁꯤꯇꯤꯗ ꯃꯍꯩ ꯇꯝꯂꯤꯕ ꯆꯍꯤ 19 ꯁꯨꯔꯕ ꯃꯍꯩꯔꯣꯏ ꯅꯨꯄꯤ ꯃꯆꯥ ꯑꯃ ꯇꯦꯛꯁꯤ ꯗ꯭ꯔꯥꯏꯚꯔ ꯑꯃꯅ ꯑꯋꯥꯠ ꯑꯅꯩ ꯆꯠꯊꯈ꯭ꯔꯦ ꯍꯥꯏꯔꯤ꯫ ꯍꯥꯏꯔꯤꯕ ꯊꯧꯗꯣꯛ ꯑꯁꯤꯒꯤ ꯃꯇꯥꯡꯗ ꯚꯤꯛꯇꯤꯝ ꯑꯁꯤꯅ ꯄꯨꯂꯤꯁꯇ ꯀꯝꯄ꯭ꯂꯦꯟ ꯐꯥꯏꯜ ꯇꯧꯔꯛꯄꯒꯤ ꯃꯇꯨꯡ ꯏꯟꯅ, ꯑꯣꯟꯂꯥꯏꯟ ꯑꯦꯒ꯭ꯔꯤꯒꯦꯇꯦꯗ ꯀꯝꯄꯅꯤꯗꯒꯤ ꯃꯍꯩꯔꯣꯏ ꯑꯁꯤꯅ ꯇꯦꯛꯁꯤ ꯑꯃ ꯋꯥꯏꯈꯤ꯫ ꯑꯗꯨꯕꯨ ꯗ꯭ꯔꯥꯏꯚꯔ ꯑꯗꯨꯅ ꯃꯍꯥꯛꯀꯤ ꯒꯥꯔꯤꯗ ꯃꯍꯩꯔꯣꯏ ꯑꯗꯨ ꯇꯣꯡꯍꯜꯂꯕ ꯃꯇꯨꯡꯗ ꯍꯣꯁꯇꯦꯖ ꯑꯣꯏꯅ ꯐꯥꯖꯤꯜꯂꯒ ꯇꯣꯉꯥꯟꯕ ꯔꯨꯠ ꯑꯃꯗ ꯄꯨꯔꯒ ꯁꯦꯛꯁꯨꯑꯦꯜ ꯑꯦꯁꯣꯜꯠ ꯆꯠꯊꯅꯕ ꯍꯣꯠꯅꯈꯤ꯫ ꯊꯧꯗꯣꯛ ꯑꯗꯨꯗ ꯚꯤꯛꯇꯤꯝ ꯑꯗꯨꯅ ꯇꯦꯛꯁꯤ ꯗ꯭ꯔꯥꯏꯚꯔ ꯑꯗꯨꯒꯤ ꯃꯈꯨꯠꯇꯒꯤ ꯅꯥꯟꯊꯣꯛꯇꯨꯅ ꯃꯅꯥꯛ ꯅꯛꯄ ꯄꯨꯂꯤꯁ ꯁ꯭ꯇꯦꯁꯟꯗ ꯆꯦꯟꯁꯤꯟꯗꯨꯅ ꯃꯇꯦꯡ ꯂꯧꯈꯤ꯫ ꯑꯗꯨꯃꯛꯄꯨ, ꯂꯣ ꯏꯟꯐꯣꯔꯁꯤꯡ ꯑꯦꯖꯦꯟꯁꯤꯁꯤꯡ ꯑꯗꯨꯅ ꯚꯤꯛꯇꯤꯝ ꯑꯗꯨꯅ ꯇꯧꯔꯤꯕ ꯀꯝꯄ꯭ꯂꯦꯟ ꯑꯗꯨ ꯈꯨꯗꯛꯇ ꯂꯧꯈꯤꯗꯦ꯫ ꯃꯇꯝ ꯁꯥꯡꯅ ꯀꯨꯏꯅ ꯉꯥꯏꯔꯕ ꯃꯇꯨꯡꯗ ꯐꯣꯔꯃꯦꯜ ꯑꯣꯏꯅ ꯔꯦꯖꯤꯁꯇꯔ ꯇꯧꯈꯤ꯫ ꯑꯗꯨꯕꯨ ꯌꯥꯝꯅ ꯃꯥꯏꯅꯔ ꯑꯣꯏꯕ ꯆꯥꯔꯖ ꯑꯃ ꯑꯣꯏꯅ ꯔꯦꯖꯤꯁꯇꯔ ꯇꯧꯈꯤꯕꯅꯤꯅ ꯑꯦꯀ꯭ꯌꯨꯁ ꯑꯗꯨ ꯏꯔꯥꯏ ꯂꯥꯏꯅ ꯕꯦꯜꯗ ꯊꯣꯛꯈ꯭ꯔꯦ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯁꯣꯁꯤꯌꯦꯜ ꯃꯤꯗꯤꯌꯥ ꯁꯥꯏꯠ ꯑꯣꯏꯔꯤꯕꯗ ꯀꯣꯔꯧꯉꯥꯟꯕ ꯈꯨꯃꯟꯅ ꯐꯣꯡꯗꯣꯔꯛꯄ ꯋꯥꯐꯝ ꯈꯔ꯫ ꯏꯄꯨꯊꯧ ꯄꯥꯈꯪꯕ ꯂꯥꯏꯅꯤꯡꯊꯧ ꯁꯅꯥꯃꯍꯤ ꯄꯟꯗꯨꯅ ꯏꯔꯩꯕꯥꯛ ꯏꯐꯨꯔꯨꯞꯀꯤ ꯋꯥꯁꯛꯈ꯭ꯔꯕ AT ꯏꯆꯤꯜ ꯏꯅꯥꯎ ꯄꯨꯝꯅꯃꯛ, ꯍꯧꯖꯤꯛ ꯂꯩꯕꯥꯛꯀꯤ ꯐꯤꯕꯝꯁꯤ ꯂꯨꯁꯤꯜꯂꯛꯑꯦ꯫ ꯑꯗꯨꯅ ꯑꯔꯨꯕ ꯋꯥ ꯈꯔ ꯀꯃꯥꯟꯗꯔ ꯑꯃꯗꯤ ꯑꯦꯗꯚꯥꯏꯖꯔꯁꯤꯡꯒ ꯇꯥꯟꯅꯗꯕ ꯌꯥꯗꯕꯒꯤ ꯐꯤꯕꯝꯗ ꯂꯩꯔꯦ꯫ ꯑꯗꯨꯅ ꯗꯦꯠ 17ꯗ ꯏꯁꯥ ꯏꯁꯥꯒꯤ ꯌꯨꯅꯤꯠꯁꯤꯡꯗ ꯆꯠꯄꯤꯗꯨꯅ ꯋꯥ ꯇꯥꯟꯅꯃꯤꯟꯅꯕ ꯍꯥꯏꯖꯔꯤ꯫ ꯑꯩꯈꯣꯏ ꯍꯧꯖꯤꯛ ꯄꯨꯟꯁꯤꯟꯗꯕ ꯌꯥꯗ꯭ꯔꯦ, ꯌꯥꯏꯐꯔꯦ ꯏꯆꯤꯜ ꯏꯅꯥꯎꯁꯤꯡ ꯍꯥꯏꯕ ꯋꯥꯐꯝ ꯊꯝꯂꯛꯂꯤ꯫ ꯂꯣꯏꯅꯅ ꯂꯤꯁꯤꯄ꯭ꯔꯤꯌꯥ ꯀꯪꯒꯨꯖꯝꯅ ꯑꯁꯨꯝꯅ ꯊꯝꯂꯤ, ꯏ ꯃꯁꯦꯜ ꯑꯣꯟꯁꯤꯟꯅꯕ ꯅꯥꯆꯜꯗꯤ ꯄꯥꯝꯖꯗꯦ ꯍꯥꯏꯕ ꯋꯥꯐꯝꯁꯨ ꯊꯝꯂꯛꯂꯤ꯫ ꯑꯃꯔꯣꯝꯗꯅ ꯔꯣꯕꯤꯟ ꯃꯥ ꯈ꯭ꯋꯥꯏꯔꯥꯛꯄꯝꯅ ꯑꯁꯨꯝꯅ ꯊꯝꯂꯛꯂꯤ, ꯌꯦꯛꯅꯕꯅ ꯄꯥꯝꯕꯗꯨꯃꯛ ꯊꯣꯛꯑꯦ, ꯃꯩꯇꯩ ꯂꯩꯕꯥꯛ ꯌꯥꯝ ꯅꯨꯡꯉꯥꯏꯔꯦ꯫ ꯑꯩꯈꯣꯏ ꯃꯁꯦꯜ ꯑꯀꯟ ꯑꯔꯤꯡ ꯁꯤꯡꯅꯕ, ꯍꯥꯠꯇꯣꯛꯅꯕ, ꯁꯦꯟꯖꯥꯎ ꯄꯥꯏꯕꯁꯤꯡꯅ ꯃꯅꯤꯄꯨꯔ ꯊꯥꯗꯣꯛꯇꯨꯅ ꯃꯄꯥꯟꯗ ꯂꯩꯈꯤꯕ, ꯂꯥꯏꯔꯕ ꯀꯌꯥꯅ ꯅꯣꯡꯃ ꯅꯣꯡꯃꯒꯤ ꯐꯤꯕꯝ ꯁꯣꯛꯆꯤꯜꯂꯛꯇꯨꯅ ꯃꯤꯇꯣꯞ ꯁꯦꯟꯖꯥꯎ ꯄꯥꯏꯕꯁꯤꯡꯒꯤ ꯃꯤꯅꯥꯏ ꯑꯣꯏꯍꯧꯕ, ꯃꯁꯤꯃꯛꯅꯤ ꯂꯩꯕꯥꯛꯁꯤꯕꯨ ꯃꯤꯍꯧꯕ ꯃꯤꯀꯥꯕꯁꯤꯡꯅ ꯄꯥꯝꯖꯕꯁꯨ ꯍꯥꯏꯕ ꯋꯥꯐꯝꯁꯨ ꯊꯝꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯣꯄꯣꯖꯤꯁꯟꯒꯤ ꯂꯨꯆꯤꯡꯕꯁꯤꯡꯗ ꯏꯗꯤ ꯊꯥꯖꯤꯟꯕ ꯐꯦꯁꯤꯁꯀꯤ ꯊꯧꯑꯣꯡꯅꯤ, CPIM꯫ ꯑꯣꯄꯣꯖꯤꯁꯟꯒꯤ ꯂꯨꯆꯤꯡꯕꯁꯤꯡꯗ, ꯃꯔꯨꯑꯣꯏꯅ MPCCꯒꯤ ꯄ꯭ꯔꯁꯤꯗꯦꯟꯠ K ꯃꯦꯘꯆꯟꯗ꯭ꯔꯗ ꯏꯗꯤ ꯊꯥꯖꯤꯟꯕ ꯐꯦꯁꯤꯁꯀꯤ ꯊꯧꯑꯣꯡꯅꯤ ꯍꯥꯏꯅ ꯈꯦꯇ꯭ꯔꯤꯃꯌꯨꯝ ꯁꯥꯟꯇꯅ CPIMꯒꯤ 20ꯁꯨꯕ ꯃꯌꯥꯡ ꯏꯝꯐꯥꯜ ꯂꯣꯀꯦꯜ ꯀꯟꯐꯔꯦꯟꯁꯇ ꯐꯣꯡꯗꯣꯛꯈ꯭ꯔꯦ꯫ ꯀꯝꯃꯨꯅꯤꯁ꯭ꯠ ꯄꯥꯔꯇꯤ ꯑꯣꯐ ꯏꯟꯗꯤꯌꯥ ꯃꯥꯔꯛꯁꯤꯁꯀꯤ 20ꯁꯨꯕ ꯃꯌꯥꯡ ꯏꯝꯐꯥꯜ ꯂꯣꯀꯦꯜ ꯀꯟꯐꯔꯦꯟꯁ ꯉꯁꯤ ꯑꯣꯛꯇꯣꯕꯔ 13, ꯏꯪ 2024 ꯃꯌꯥꯡ ꯏꯝꯐꯥꯜ ꯊꯥꯅꯥ ꯑꯅꯤꯂꯣꯡꯕꯤ ꯄꯨꯈ꯭ꯔꯤ ꯑꯆꯧꯕ ꯃꯈꯥꯗ ꯂꯩꯕ ꯁꯥꯟꯇ ꯑꯁꯦꯝꯒꯤ ꯌꯨꯝꯗ ꯑꯈꯥꯝ ꯎꯗꯣꯏꯅ ꯄ꯭ꯔꯁꯤꯗꯦꯟꯠ ꯑꯣꯏꯗꯨꯅ ꯄꯥꯡꯊꯣꯛꯈ꯭ꯔꯦ꯫ ꯀꯟꯐꯔꯦꯟꯁ ꯑꯁꯤꯗ AK ꯄ꯭ꯔꯐꯨꯂꯥꯅ ꯄꯥꯔꯇꯤ ꯑꯁꯤꯅ ꯃꯃꯥꯡ ꯆꯍꯤ 3ꯒꯤ ꯃꯅꯨꯡꯗ ꯃꯌꯥꯡ ꯏꯝꯐꯥꯜ ꯂꯣꯀꯦꯜꯒꯤ ꯑꯦꯔꯤꯌꯥꯗ ꯆꯠꯊꯈꯤꯕ ꯊꯕꯛ ꯊꯧꯔꯝꯁꯤꯡꯒꯤ ꯑꯣꯏꯕ ꯔꯤꯄꯣꯔꯠ ꯑꯃ ꯄꯤꯈꯤ꯫ ꯔꯤꯄꯣꯔꯠ ꯑꯁꯤ ꯈꯟꯅ ꯅꯩꯅꯔꯕ ꯃꯇꯨꯡꯗ ꯄꯥꯁ ꯇꯧꯕꯒ ꯂꯣꯏꯅꯅ ꯂꯥꯛꯀꯗꯕ ꯆꯍꯤ 3ꯒꯤ ꯃꯅꯨꯡꯗ ꯄꯨꯈꯠꯇꯨꯅ ꯆꯪꯁꯤꯟꯒꯗꯕ ꯗꯥꯕꯤ ꯄꯔꯦꯡ ꯑꯃꯁꯨ ꯄꯥꯁ ꯇꯧꯈꯤ꯫ ꯗꯥꯕꯤ ꯄꯔꯦꯡ ꯑꯗꯨꯗ ꯂꯝꯕꯤ ꯊꯣꯡ, ꯏꯔꯤꯒꯦꯁꯟ, ꯐꯤꯁꯔꯤꯁ ꯑꯃꯁꯨꯡ ꯑꯇꯩ ꯁꯦꯟꯗꯥꯟ ꯂꯝꯕꯤ ꯐꯒꯠꯍꯟꯕ, ꯁꯔꯀꯥꯔꯒꯤ ꯀꯣꯂꯦꯖ ꯑꯃ ꯂꯩꯍꯟꯕ ꯍꯥꯏꯕꯅꯆꯤꯡꯕ ꯌꯥꯎꯔꯤ꯫ ꯀꯟꯐꯔꯦꯟꯁ ꯑꯁꯤꯗ CPIM ꯃꯅꯤꯄꯨꯔꯒꯤ ꯁꯦꯀ꯭ꯔꯦꯇꯔꯤ ꯈꯦꯇ꯭ꯔꯤꯃꯌꯨꯝ ꯁꯥꯟꯇꯅ ꯍꯥꯏ, ꯃꯅꯤꯄꯨꯔꯗ ꯂꯩꯔꯤꯕ ꯗꯕꯜ ꯏꯟꯖꯤꯟ ꯂꯩꯉꯥꯛ ꯑꯁꯤꯒꯤ ꯃꯈꯥꯗ ꯇꯧꯔꯤꯕ ꯊꯕꯛꯁꯤꯡ ꯑꯁꯤ ꯃꯤꯠꯌꯦꯡ ꯁꯥꯟꯗꯕ ꯃꯔꯝꯅ ꯂꯝꯗꯝ ꯑꯁꯤꯗ ꯂꯩꯔꯤꯕ ꯐꯨꯔꯨꯞꯁꯤꯡꯒꯤ ꯃꯔꯛꯇ ꯑꯃꯒ ꯑꯃꯒ ꯈꯪꯅꯍꯟꯕ, ꯁ꯭ꯇꯦꯠ ꯑꯃꯒ ꯑꯃꯒ ꯌꯦꯡꯊꯤꯅꯍꯟꯕ, ꯄꯣꯂꯤꯇꯤꯀꯦꯜꯒꯤ ꯌꯥꯅꯗꯕ ꯂꯨꯆꯤꯡꯕꯁꯤꯡꯒꯤ ꯃꯊꯛꯇ ꯃꯔꯨꯑꯣꯏꯅ MPCCꯒꯤ ꯄ꯭ꯔꯁꯤꯗꯦꯟꯠ MLA K ꯃꯦꯘꯆꯟꯗ꯭ꯔꯗ enforcement directorate, EDꯒꯤ notice ꯊꯥꯖꯤꯟꯕ, ꯃꯤꯌꯥꯝꯒꯤ ꯂꯨꯆꯤꯡꯕ ꯑꯃꯁꯨꯡ ꯑꯦꯛꯇꯤꯚꯤꯁ꯭ꯠꯁꯤꯡꯒꯤ ꯃꯌꯨꯝ ꯃꯌꯨꯝꯗ ꯁ꯭ꯇꯦꯠ ꯐꯣꯔꯁꯁꯤꯡ ꯊꯥꯖꯤꯟꯗꯨꯅ ꯑꯃꯗꯤ ꯑꯣꯠ ꯅꯩꯕꯒꯤ ꯊꯧꯑꯣꯡ ꯆꯠꯊꯔꯛꯂꯤꯕꯁꯤ ꯐꯦꯁꯤꯁ꯭ꯠ, ꯅꯥꯠꯁꯤ ꯑꯃꯗꯤ ꯖꯥꯏꯑꯣꯅꯤꯁ꯭ꯠꯀꯤ ꯊꯧꯑꯣꯡꯅꯤ꯫ ꯗꯕꯜ ꯏꯟꯖꯤꯟ ꯂꯩꯉꯥꯛ ꯊꯦꯡꯅꯕ ꯍꯥꯏꯕꯁꯤ ꯂꯦꯐꯠ, ꯗꯦꯃꯣꯀ꯭ꯔꯦꯇꯤꯛ, ꯁꯦꯀꯨꯂꯔ ꯑꯃꯁꯨꯡ ꯄ꯭ꯔꯣꯒ꯭ꯔꯦꯁꯤꯚ ꯐꯣꯔꯁꯁꯤꯡꯒꯤ ꯊꯧꯗꯥꯡꯅꯤ꯫ ꯊꯧꯗꯥꯡ ꯑꯁꯤ ꯃꯌꯥꯡ ꯏꯝꯐꯥꯜ ꯂꯣꯀꯦꯜꯒꯤ ꯃꯅꯨꯡꯗ ꯂꯩꯔꯤꯕ ꯈ꯭ꯋꯥꯏ ꯃꯤꯌꯥꯝꯅ ꯃꯄꯨꯡ ꯐꯥꯅ ꯁꯧꯒꯠꯄꯤꯅꯕ ꯑꯃꯁꯨꯡ ꯁꯔꯨꯛ ꯌꯥꯅꯕ ꯑꯄꯤꯜ ꯇꯧꯈꯤ꯫ ꯀꯟꯐꯔꯦꯟꯁ ꯑꯁꯤꯗ ꯃꯅꯤꯄꯨꯔ ꯂꯧꯃꯤ ꯃꯔꯨꯞꯀꯤ ꯁꯦꯀ꯭ꯔꯦꯇꯔꯤ ꯁꯔꯠ ꯁꯂꯥꯝ, ꯃꯅꯤꯄꯨꯔ ꯂꯧꯃꯤ ꯂꯨꯞꯀꯤ ꯁꯦꯀ꯭ꯔꯦꯇꯔꯤ ꯍꯥꯎꯕꯤꯖꯝ ꯏꯕꯣꯕꯤ, ꯏꯟꯇꯨꯛ ꯃꯅꯤꯄꯨꯔꯒꯤ ꯄ꯭ꯔꯁꯤꯗꯦꯟꯠ ꯌꯨꯝꯅꯥꯝ ꯔꯥꯅꯥ ꯄ꯭ꯔꯇꯥꯞ ꯑꯃꯁꯨꯡ ꯂꯥꯏꯕ꯭ꯔꯦꯔꯤ ꯑꯦꯛꯇꯤꯚꯤꯁ꯭ꯠ ꯀꯥꯡꯖꯝ ꯆꯥꯎꯕꯁꯨ ꯐ꯭ꯔꯦꯇꯔꯅꯦꯜ ꯗꯦꯂꯤꯒꯦꯠ ꯑꯣꯏꯅ ꯁꯔꯨꯛ ꯌꯥꯈꯤ꯫ ꯀꯟꯐꯔꯦꯟꯁ ꯑꯁꯤꯅ ꯃꯦꯝꯕꯔ ꯃꯥꯄꯟꯅ ꯁꯥꯕ CPI(M) ꯃꯌꯥꯡ ꯏꯝꯐꯥꯜ ꯂꯣꯀꯦꯜ ꯀꯃꯤꯇꯤ ꯑꯃ ꯁꯦꯝꯗꯨꯅ ꯑꯈꯥꯝ ꯏꯕꯣꯆꯧ ꯁꯦꯀ꯭ꯔꯦꯇꯔꯤ ꯑꯣꯏꯅ ꯈꯟꯈ꯭ꯔꯦ ꯍꯥꯏꯔꯦꯅꯁꯨ ꯄꯥꯎꯁꯤꯗ ꯃꯈꯥ ꯇꯥꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯗꯅꯁꯨ ꯑꯁꯨꯝꯅ ꯔꯤꯄꯣꯔꯠ ꯇꯧꯔꯤ꯫ R.K. ꯏꯆꯟꯊꯣꯏ ꯆꯍꯤ ꯑꯃ ꯁꯣꯁꯤꯌꯦꯜ ꯃꯤꯗꯤꯌꯥ ꯑꯃꯗꯤ ꯃꯤꯌꯥꯝꯒꯤ ꯄ꯭ꯂꯦꯠꯐꯣꯔꯝꯁꯤꯡꯗ ꯋꯥ ꯉꯥꯡꯕꯗ ꯑꯊꯤꯡꯕ ꯊꯝꯂꯦ, KCP ꯅꯣꯡꯗ꯭ꯔꯦꯟꯈꯣꯝꯕ꯫ R.K. ꯏꯆꯟꯊꯣꯏ ꯆꯍꯤ ꯑꯃ ꯁꯣꯁꯤꯌꯦꯜ ꯃꯤꯗꯤꯌꯥ ꯑꯃꯗꯤ ꯃꯤꯌꯥꯝꯒꯤ ꯄ꯭ꯂꯦꯠꯐꯣꯔꯝꯁꯤꯡꯗ ꯋꯥ ꯉꯥꯡꯕꯗ ꯑꯊꯤꯡꯕ ꯊꯝꯂꯦ ꯍꯥꯏꯅ KCP ꯅꯣꯡꯗ꯭ꯔꯦꯟꯈꯣꯝꯕꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯀꯪꯂꯩꯄꯥꯛ ꯀꯝꯃꯨꯅꯤꯁ꯭ꯠ ꯄꯥꯔꯇꯤ, KCP, ꯅꯣꯡꯗ꯭ꯔꯦꯟꯈꯣꯝꯕꯒꯤ ꯄꯕ꯭ꯂꯤꯁꯤꯇꯤ ꯁꯦꯀ꯭ꯔꯦꯇꯔꯤ ꯀꯪꯂꯩ ꯄꯣꯔꯦꯜꯅ ꯊꯥꯗꯣꯔꯛꯄ ꯆꯦꯔꯣꯜ ꯑꯃꯅ ꯍꯥꯏ, ꯊꯥ ꯑꯁꯤꯒꯤ ꯆꯩꯆꯠ 9ꯗ ꯔꯣꯃꯥꯔꯤꯌꯣ ꯀꯧꯕ ꯃꯤꯑꯣꯏ ꯑꯃꯒ ꯃꯔꯤ ꯂꯩꯅꯅ ꯊꯣꯛꯈꯤꯕ ꯀꯦꯁ ꯑꯃꯒꯤ ꯃꯇꯥꯡꯗ ꯂꯩꯄꯥꯛ ꯃꯤꯌꯥꯝꯒꯤ ꯃꯐꯝꯗ ꯑꯆꯨꯝꯕ ꯋꯥꯐꯝ ꯈꯔ ꯄꯥꯔꯇꯤꯅ ꯆꯦꯔꯣꯜ ꯊꯣꯛꯇꯨꯅ ꯈꯪꯍꯜꯂꯛꯂꯤ꯫ ꯆꯦꯔꯣꯜ ꯑꯁꯤꯒꯤ ꯃꯇꯥꯡꯗ ꯃꯁꯥꯅ ꯃꯁꯥꯕꯨ ꯁꯣꯁꯤꯌꯦꯜ ꯃꯤꯗꯤꯌꯥ ꯏꯟꯐ꯭ꯂꯨꯑꯦꯟꯁꯔ ꯑꯃꯒꯨꯝ ꯈꯟꯖꯗꯨꯅ ꯍꯤꯔꯝ ꯈꯨꯗꯤꯡꯃꯛꯇ ꯑꯈꯪ ꯑꯍꯩ ꯁꯥꯔꯤꯕ R.K. ꯏꯆꯟꯊꯣꯏ ꯀꯧꯕ ꯅꯨꯄꯤ ꯑꯃꯅ ꯄꯥꯔꯇꯤꯅ ꯊꯣꯛꯈꯤꯕ ꯆꯦꯔꯣꯜ ꯑꯗꯨꯒꯤ ꯃꯇꯥꯡꯗ ꯂꯩꯄꯥꯛ ꯃꯆꯥ ꯇꯥꯗꯕ ꯋꯥꯐꯝ ꯀꯌꯥ ꯑꯆꯨꯝ ꯑꯔꯥꯟ ꯃꯃꯨꯠ ꯇꯥꯅ ꯈꯪꯗꯅ ꯐꯖꯗꯕ ꯋꯥꯍꯩ ꯋꯥꯇꯥ ꯀꯌꯥ ꯁꯤꯖꯤꯟꯅꯗꯨꯅ ꯃꯍꯥꯛꯀꯤ ꯐꯦꯁꯕꯨꯛꯇ ꯊꯥꯗꯣꯛꯄ ꯂꯥꯏꯚ ꯚꯤꯗꯤꯑꯣ ꯈꯔ ꯊꯦꯡꯅꯈꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯊꯣꯛꯂꯤꯕ ꯏꯁꯨ ꯑꯁꯤ ꯀꯌꯥꯝ ꯁꯦꯔꯤꯌꯁ ꯑꯣꯏꯕ ꯏꯁꯨ ꯑꯣꯏꯔꯕꯅꯣ ꯅꯠꯇ꯭ꯔꯒꯅ ꯉꯥꯏꯍꯥꯛꯀꯤ ꯃꯇꯝ ꯂꯦꯟꯅꯅꯕ ꯋꯥꯆꯣꯏ ꯉꯥꯡꯅꯐꯝ ꯑꯣꯏꯕ ꯌꯥꯕ ꯏꯁꯨ ꯑꯃꯔꯥ ꯍꯥꯏꯕꯁꯤ R.K. ꯏꯆꯟꯊꯣꯏ ꯍꯥꯏꯔꯤꯕ ꯅꯨꯄꯤ ꯑꯁꯤꯅ ꯈꯪꯐꯝ ꯊꯣꯛꯏ꯫ ꯃꯍꯥꯛꯀꯤ ꯊꯧꯗꯧ ꯑꯁꯤꯅ ꯂꯩꯄꯥꯛ ꯑꯁꯤꯒꯤ ꯅꯤꯡꯇꯝ ꯌꯥꯑꯣꯜꯁꯤꯗ ꯊꯧꯗꯥꯡ ꯂꯧꯔꯤꯕ ꯌꯥꯑꯣꯜꯂꯨꯞ ꯑꯃꯕꯨ ꯀꯔꯤꯁꯨ ꯂꯩꯇꯕ ꯃꯑꯣꯡꯗ ꯎꯁꯤꯠ ꯊꯑꯣꯏꯗꯕꯗ ꯅꯠꯇꯅ, ꯍꯥꯏꯔꯤꯕ ꯅꯨꯄꯤ ꯑꯁꯤ ꯈꯨꯟꯅꯥꯏꯁꯤꯒꯤ ꯊꯛꯁꯤ ꯈꯥꯁꯤ ꯍꯧꯅ ꯂꯣꯟꯆꯠ ꯑꯃꯠꯇ ꯌꯥꯎꯗꯕ, ꯋꯥꯔꯛ ꯄꯤꯅꯕ ꯂꯩꯇꯕ ꯅꯨꯄꯤ ꯑꯃ ꯑꯣꯏꯅ ꯂꯧꯐꯝ ꯊꯣꯛꯏ꯫ ꯃꯃꯥꯡꯊꯛꯇꯁꯨ ꯍꯥꯏꯔꯤꯕ ꯅꯨꯄꯤ ꯑꯁꯤꯅ ꯁꯣꯁꯤꯌꯦꯜ ꯃꯤꯗꯤꯌꯥꯒꯤ ꯈꯨꯠꯊꯥꯡꯗ ꯃꯤꯌꯥꯝꯗ ꯇꯥꯕꯗ ꯅꯨꯡꯉꯥꯏꯔꯣꯏꯗꯕ, ꯌꯦꯡꯕꯗ ꯍꯪꯒꯣꯏꯅꯤꯡꯉꯥꯏ ꯑꯣꯏꯕ ꯋꯥꯉꯥꯡ, ꯂꯝꯆꯠ ꯁꯥꯖꯠ ꯀꯌꯥ ꯎꯠꯈꯤꯕ ꯂꯩꯈ꯭ꯔꯕꯅꯤ꯫ ꯃꯍꯥꯛꯅ ꯃꯔꯝ ꯁꯨꯡꯈꯪ ꯈꯪꯗꯅ ꯅꯀꯜ ꯅꯥꯝꯃꯈꯛꯀꯤ ꯑꯣꯏꯕ ꯋꯥ ꯇꯥꯔꯒ ꯄꯥꯔꯇꯤꯒꯤ ꯏꯖꯠ ꯁꯣꯛꯄ ꯌꯥꯕ ꯐꯖꯗꯕ ꯋꯥꯍꯩ ꯀꯌꯥ ꯁꯤꯖꯤꯟꯅꯗꯨꯅ ꯉꯥꯡ ꯁꯛꯄ ꯂꯣꯏꯔꯕ ꯃꯇꯨꯡꯗ ꯃꯆꯜ ꯑꯃꯅꯤ ꯈꯟꯕꯤꯌꯨ ꯑꯃꯗꯤ ꯃꯤꯆꯪ ꯈꯣꯝꯗꯨꯅ ꯃꯁꯥ ꯈꯛ ꯀꯟꯖꯅꯕ ꯀꯟꯅ ꯍꯣꯠꯅꯔꯤꯕ ꯑꯗꯨꯁꯨ ꯈꯨꯗꯛꯇꯒꯤ ꯂꯦꯞꯀꯗꯕꯅꯤ꯫ ꯃꯤꯕꯨ ꯍꯥꯠꯇꯣꯛꯂꯒ ꯍꯤꯡꯍꯜꯂꯨ ꯍꯥꯏꯕ ꯌꯥꯗꯕꯅꯤ ꯍꯥꯏꯕꯁꯤ ꯂꯝꯀꯦꯠ ꯂꯝꯍꯥꯏꯕꯤ ꯏꯆꯟꯊꯣꯏꯅ ꯈꯪꯒꯗꯕꯅꯤ꯫ ꯄꯥꯔꯇꯤ ꯑꯁꯤꯕꯨ ꯈꯨꯟꯅꯥꯏ ꯑꯁꯤꯒꯤ ꯃꯥꯌꯣꯛꯇ ꯂꯩꯕ ꯂꯝꯆꯠ ꯀꯥꯝꯕꯁꯤꯡꯕꯨ ꯌꯣꯛꯈꯠꯇꯨꯅ ꯊꯝꯕ ꯄꯥꯔꯇꯤ ꯑꯃꯒꯨꯝ ꯃꯤꯌꯥꯝꯗ ꯂꯥꯟꯅ ꯎꯍꯟꯅꯅꯕ ꯍꯣꯠꯅꯕꯅꯤ ꯍꯥꯏꯅ ꯂꯧꯒꯅꯤ꯫ ꯏꯆꯟꯊꯣꯏꯅ ꯐꯅ ꯈꯪꯅꯤꯡꯕ ꯍꯥꯏꯅꯤꯡꯕ ꯂꯩꯔꯕꯁꯨ ꯃꯍꯥꯛꯅ ꯈꯨꯗꯛꯇ ꯂꯥꯝꯕ ꯐꯪꯕ ꯄꯥꯔꯇꯤꯅꯤ꯫ ꯄꯥꯔꯇꯤꯒꯤ ꯂꯥꯏꯟꯗ ꯂꯥꯛꯇꯨꯅ ꯑꯆꯨꯝ ꯑꯔꯥꯟ ꯊꯤꯗꯣꯛꯃꯤꯟꯅꯔꯝꯂꯕꯗꯤ ꯑꯁꯨꯛ ꯌꯧꯅ ꯉꯥꯡꯅꯔꯝꯂꯣꯏ ꯍꯥꯏꯕꯁꯤ ꯏꯆꯟꯊꯣꯏꯅ ꯈꯪꯒꯗꯕꯅꯤ꯫ ꯄꯥꯔꯇꯤ ꯑꯁꯤ ꯄꯤꯛꯄ ꯆꯥꯎꯕ, ꯉꯔꯥꯡ ꯅꯍꯥꯟꯇ ꯊꯣꯛꯂꯛꯄ ꯊꯣꯛꯂꯛꯇꯕ ꯍꯥꯏꯕꯒꯤ ꯋꯥꯐꯝꯗꯤ ꯅꯥꯀꯜ ꯑꯃꯗ ꯊꯝꯈꯤꯁꯤ꯫ ꯄꯥꯔꯇꯤ ꯑꯁꯤꯅ ꯂꯩꯖꯔꯤꯕ ꯄꯥꯡꯒꯜ ꯊꯧꯅꯥ ꯀꯌꯥ ꯄꯨꯊꯣꯛꯇꯨꯅ ꯂꯝꯗꯝ ꯑꯁꯤꯗ ꯁꯤꯡꯅꯔꯛꯂꯤꯕ ꯃꯦ 3ꯒꯤ ꯂꯥꯟ ꯑꯁꯤꯗ ꯊꯋꯥꯏ ꯈꯨꯕꯥꯛꯇ ꯍꯥꯞꯇꯨꯅ ꯃꯥꯌꯣꯡ ꯌꯥꯔꯒ ꯂꯥꯛꯈꯤ ꯍꯥꯏꯔꯤ꯫ ꯃꯔꯝ ꯑꯁꯤꯅ ꯈꯨꯟꯅꯥꯏꯁꯤꯒ ꯌꯥꯃꯧꯅꯔꯕ ꯊꯕꯛ ꯊꯧꯔꯝ ꯀꯌꯥ ꯑꯥꯔ.ꯀꯦ. ꯏꯆꯟꯊꯣꯏ ꯍꯥꯏꯔꯤꯕ ꯅꯨꯄꯤ ꯑꯁꯤꯅ ꯆꯠꯊꯔꯛꯄ ꯑꯃꯗꯤ ꯃꯁꯤꯅ ꯁꯣꯁꯤꯌꯦꯜ ꯃꯤꯗꯤꯌꯥ ꯄ꯭ꯂꯦꯠꯐꯣꯔꯝꯕꯨ ꯂꯥꯟꯅ ꯁꯤꯖꯤꯟꯅꯗꯨꯅ ꯃꯤꯌꯥꯝ, ꯃꯔꯨꯑꯣꯏꯅ ꯏꯟꯈꯠꯂꯛꯂꯤꯕ ꯅꯍꯥ ꯀꯌꯥꯕꯨ ꯂꯥꯟꯅ ꯂꯝꯖꯤꯡꯅꯕꯒꯤꯗꯃꯛ ꯃꯁꯥꯅ ꯃꯁꯥꯕꯨ ꯂꯝꯆꯠ ꯁꯥꯖꯠ ꯁꯦꯝꯗꯣꯛꯆꯅꯕꯒꯤ ꯃꯇꯝ ꯄꯤꯕ ꯑꯣꯏꯅ ꯑꯥꯔ.ꯀꯦ. ꯏꯆꯟꯊꯣꯏꯕꯤꯕꯨ ꯄꯥꯔꯇꯤꯅ ꯆꯍꯤ 1ꯒꯤ ꯑꯣꯏꯅ ꯃꯈꯜ ꯑꯃꯠꯇꯒꯤ ꯁꯣꯁꯤꯌꯦꯜ ꯃꯤꯗꯤꯌꯥ ꯄ꯭ꯂꯦꯠꯐꯣꯔꯝꯁꯤꯡ ꯁꯤꯖꯤꯟꯅꯕ ꯑꯃꯁꯨꯡ ꯑꯇꯣꯞꯄ ꯃꯈꯜ ꯑꯃꯠꯇꯒꯤ ꯃꯤꯌꯥꯝꯒꯤ ꯄ꯭ꯂꯦꯠꯐꯣꯔꯝꯁꯤꯡꯗ ꯋꯥ ꯉꯥꯡꯕ ꯑꯃꯁꯨꯡ ꯁꯔꯨꯛ ꯌꯥꯕꯗ ꯑꯊꯤꯡꯕ ꯊꯝꯂꯤ꯫ ꯆꯩꯔꯥꯛ ꯑꯁꯤꯒꯤ ꯃꯥꯌꯣꯛꯇ ꯃꯍꯥꯛꯅ ꯃꯈꯥ ꯇꯥꯅ ꯄ꯭ꯔꯦꯁ ꯃꯤꯗꯤꯌꯥ ꯀꯟꯐꯔꯦꯟꯁ ꯄꯥꯡꯊꯣꯛꯄ ꯑꯃꯁꯨꯡ ꯃꯈꯜ ꯑꯃꯠꯇꯒꯤ ꯄ꯭ꯔꯣꯇꯦꯁ ꯆꯠꯊꯕ ꯌꯥꯔꯣꯏ꯫ ꯃꯁꯥꯗ ꯂꯩꯖꯔꯤꯕ ꯑꯁꯣꯏꯕꯁꯤꯡ ꯑꯁꯤ ꯁꯦꯝꯗꯣꯛꯄꯒꯤ ꯃꯍꯨꯠꯇ ꯀꯔꯤꯒꯨꯝꯕ ꯄꯥꯔꯇꯤꯕꯨ ꯁꯤꯡꯅꯗꯨꯅ ꯃꯈꯥ ꯇꯥꯅ ꯄꯥꯔꯇꯤꯅ ꯄꯤꯔꯤꯕ ꯆꯩꯔꯥꯛ ꯑꯁꯤꯒꯤ ꯃꯥꯌꯣꯛꯇ ꯊꯕꯛ ꯇꯧꯔꯛꯂꯕꯗꯤ ꯈꯨꯟꯅꯥꯏꯁꯤꯗ ꯂꯩꯔꯤꯕ ꯅꯨꯄꯤ ꯑꯣꯏꯕꯤꯁꯤꯡꯗ ꯌꯥꯑꯣꯟꯂꯨꯞ ꯑꯃꯅ ꯊꯝꯖꯕ ꯁꯣꯐ ꯀꯣꯔꯅꯔ ꯑꯗꯨ ꯅꯥꯊꯩꯔꯝꯂꯒ ꯑꯀꯟꯕ ꯆꯩꯔꯥꯛ ꯄꯤꯒꯅꯤ ꯍꯥꯏꯅ ꯈꯪꯍꯜꯂꯤ꯫ ꯂꯣꯏꯅꯅ ꯍꯤꯔꯝ ꯑꯁꯤꯒꯤ ꯃꯇꯥꯡꯗ ꯃꯍꯥꯛꯄꯨ ꯀꯅꯥꯒꯨꯝꯕ ꯂꯅꯥꯏ ꯃꯤꯑꯣꯏꯁꯤꯡ ꯅꯠꯇ꯭ꯔꯒꯅ ꯂꯨꯞꯁꯤꯡꯅ ꯁꯧꯒꯠꯄꯤꯗꯅꯕ ꯃꯥꯡꯖꯧꯅꯅ ꯈꯪꯍꯟꯖꯔꯤ꯫ ꯑꯔꯣꯏꯕꯗ ꯂꯩꯕꯥꯛ ꯃꯤꯌꯥꯝꯅꯁꯨ ꯑꯁꯤꯒꯨꯝꯕ ꯄꯥꯔꯇꯤꯅ ꯆꯠꯊꯔꯛꯂꯤꯕ ꯃꯁꯥꯒꯤ ꯃꯣꯔꯦꯜ ꯗꯤꯁꯤꯄ꯭ꯂꯤꯟ ꯌꯥꯎꯗꯕ ꯃꯤꯑꯣꯏꯁꯤꯡ ꯋꯥꯔꯛ ꯋꯥꯇꯦꯝꯕꯗ ꯁꯧꯒꯠꯄꯤꯌꯨ ꯍꯥꯏꯅ ꯑꯄꯤꯜ ꯇꯧꯖꯔꯤ꯫ ꯊꯝꯖꯔꯤꯕ ꯋꯥꯐꯝ ꯑꯁꯤꯒꯤ ꯃꯥꯌꯣꯛꯇ ꯃꯈꯥ ꯇꯥꯅ ꯁꯤꯡꯅꯔꯛꯂꯕꯗꯤ ꯃꯗꯨꯒꯤ ꯑꯐꯕꯗꯒꯤ ꯊꯧꯗꯥꯡ ꯈꯨꯗꯤꯡꯃꯛ ꯏꯆꯟꯊꯣꯏꯅ ꯄꯨꯒꯗꯕꯅꯤ ꯍꯥꯏꯔꯦꯅꯁꯨ ꯄꯥꯎ ꯑꯁꯤꯗ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯈꯨꯜ ꯑꯅꯧꯕ ꯈꯥꯡꯗꯣꯛꯅꯕ ꯂꯩꯉꯥꯛꯀꯤ ꯈꯣꯡꯊꯥꯡ ꯇꯔꯥꯝꯅ ꯑꯣꯛꯏ ꯑꯦꯝ.ꯑꯦꯝ.ꯇꯤ.ꯌꯨ꯫ ꯃꯅꯤꯄꯨꯔ ꯂꯩꯉꯥꯛꯅ ꯀꯨꯝꯖꯥ ꯏꯪ 1964ꯒꯤ ꯃꯇꯨꯡꯗ ꯁꯦꯝꯒꯠꯂꯛꯈꯤꯕ ꯈꯨꯜꯁꯤꯡ ꯈꯥꯡꯗꯣꯛꯅꯕ ꯄꯥꯏꯈꯠꯂꯛꯂꯤꯕ ꯈꯣꯡꯊꯥꯡ ꯇꯔꯥꯝꯅ ꯑꯣꯛꯏ ꯍꯥꯏꯅ ꯃꯤꯇꯩ ꯃꯩꯇꯩ ꯇ꯭ꯔꯥꯏꯕ ꯌꯨꯅꯤꯌꯟ, ꯑꯦꯝ.ꯑꯦꯝ.ꯇꯤ.ꯌꯨꯅ ꯐꯣꯡꯗꯣꯔꯛꯄꯒ ꯂꯣꯏꯅꯅ ꯈꯨꯜꯁꯤꯡ ꯑꯗꯨꯗ ꯂꯩꯔꯛꯂꯤꯕ ꯃꯤꯑꯣꯏꯁꯤꯡ ꯑꯗꯨ ꯀꯅꯥ ꯀꯅꯥꯅꯣ ꯑꯃꯗꯤ ꯀꯗꯥꯏꯗꯒꯤ ꯂꯥꯛꯄꯅꯣ ꯍꯥꯏꯕꯗꯨꯁꯨ ꯈꯪꯗꯣꯛꯅꯕ ꯊꯕꯛ ꯄꯥꯏꯈꯠꯄꯤꯌꯨ ꯍꯥꯏꯔꯤ꯫ MMTUꯅ ꯊꯥꯗꯣꯔꯛꯄ ꯆꯦꯔꯣꯜ ꯑꯃꯗ ꯃꯅꯤꯄꯨꯔꯒꯤ ꯀꯨꯀꯤ-ꯖꯧꯁꯤꯡꯅ ꯈꯨꯟꯗꯥꯕ ꯆꯤꯡꯒꯤ ꯂꯝꯁꯤꯡꯗ ꯌꯥꯝꯅ ꯆꯥꯟꯅꯗꯕ ꯃꯑꯣꯡꯗ ꯃꯤꯁꯤꯡ ꯀꯥ ꯍꯦꯟꯅ ꯍꯦꯟꯒꯠꯂꯛꯄ, ꯑꯅꯧꯕ ꯈꯨꯜ ꯀꯌꯥ ꯍꯦꯟꯒꯠꯂꯛꯄ, ꯁꯦꯝꯒꯠꯂꯛꯄ ꯑꯁꯤ ꯇꯔꯥꯏꯅ ꯂꯧꯐꯝ ꯊꯣꯛꯇꯦ꯫ ꯍꯦꯟꯒꯠꯂꯛꯂꯤꯕ ꯃꯤꯁꯤꯡ ꯑꯃꯗꯤ ꯈꯨꯜꯁꯤꯡ ꯑꯁꯤ ꯂꯣꯒꯤ ꯋꯥꯡꯃꯗ ꯆꯪꯁꯤꯜꯂꯛꯄ ꯃꯤꯇꯣꯞꯁꯤꯡ ꯑꯃꯗꯤ ꯁꯦꯝꯒꯠꯂꯛꯄ ꯈꯨꯜꯁꯤꯡ ꯑꯣꯏꯔꯝꯕ ꯇꯥꯔꯕꯗꯤ ꯂꯩꯉꯥꯛꯅ ꯃꯈꯣꯏꯗ ꯂꯩꯉꯥꯛꯀꯤ ꯁ꯭ꯀꯤꯝꯁꯤꯡꯒꯤ ꯈꯨꯗꯣꯡꯆꯥꯕ ꯄꯤꯅꯕ ꯈꯛꯇꯅ ꯏꯁꯨ ꯑꯁꯤ ꯂꯣꯏꯁꯤꯟꯕ ꯌꯥꯔꯣꯏ ꯍꯥꯏꯔꯤ꯫ ꯃꯅꯤꯄꯨꯔꯗ ꯌꯨꯝꯊꯪꯅꯕ ꯂꯩꯕꯥꯛ ꯃ꯭ꯌꯥꯟꯃꯥꯔꯗꯒꯤ ꯃꯤꯇꯣꯞꯆꯥ ꯀꯌꯥ ꯂꯣꯒꯤ ꯋꯥꯡꯃꯗ ꯆꯪꯁꯤꯜꯂꯛꯂꯤ ꯍꯥꯏꯕꯁꯤ ꯃꯤꯄꯨꯝ ꯈꯨꯗꯤꯡꯃꯛꯅ ꯈꯪꯅꯔꯕ ꯋꯥꯐꯝꯅꯤ꯫ The Manipur Village Authorities in Hill Areas Act 1056ꯀꯤ ꯆꯠꯅ ꯀꯥꯡꯂꯣꯟꯒꯤ ꯃꯇꯨꯡ ꯏꯟꯅ ꯈꯨꯜ ꯑꯃ ꯁꯛꯈꯪꯕ ꯃꯇꯝꯗ ꯌꯨꯝ 20ꯗꯒꯤ ꯇꯥꯗꯅ ꯂꯩꯒꯗꯕꯅꯤ꯫ ꯌꯨꯝ ꯈꯨꯗꯤꯡꯃꯛꯀꯤ ꯆꯍꯤꯒꯤ ꯑꯣꯏꯕ ꯍꯥꯎꯁ ꯇꯦꯛꯁ ꯊꯤꯒꯗꯕꯅꯤ꯫ ꯈꯨꯜ ꯑꯗꯨꯒꯤ ꯑꯣꯏꯅ ꯃꯥꯏꯜ ꯃꯈꯥꯏ ꯐꯥꯎꯕꯒꯤ ꯃꯅꯨꯡꯗ ꯂꯩꯕ ꯁꯟꯖꯥꯕꯨꯡ, ꯏꯁꯤꯡ ꯐꯪꯐꯝ, ꯁꯤꯡ ꯌꯥꯟꯐꯝ, ꯏ ꯐꯟꯐꯝꯅꯆꯤꯡꯕ ꯑꯗꯨ ꯈꯨꯜ ꯑꯗꯨꯒꯤ ꯑꯣꯏꯒꯗꯕꯅꯤ ꯍꯥꯏꯔꯤ꯫ ꯑꯗꯨꯕꯨ ꯍꯧꯖꯤꯛ ꯅꯤꯡꯊꯧ ꯑꯃꯒꯤ ꯃꯈꯥꯗ ꯂꯩꯕ ꯈꯨꯜ ꯑꯃꯒꯤ ꯂꯝ ꯑꯁꯤ ꯁ꯭ꯀ꯭ꯋꯥꯔ ꯃꯥꯏꯜ 25 ꯐꯥꯎꯕ ꯂꯩꯕ ꯌꯥꯎꯔꯤ꯫ ꯂꯣꯏꯅꯅ ꯈꯨꯜꯒꯤ ꯑꯃꯁꯨꯡ ꯂꯝꯒꯤ ꯃꯃꯤꯡ ꯄꯥꯡꯊꯣꯛꯅ ꯊꯣꯟꯖꯤꯟꯕ ꯀꯌꯥ ꯂꯩꯔꯤ꯫ ꯍꯧꯖꯤꯛ ꯒꯣꯚꯔꯟꯃꯦꯟꯠꯀꯤ ꯔꯦꯀꯣꯔꯗꯇ ꯂꯩꯇꯕ ꯈꯨꯜ ꯀꯌꯥ ꯑꯃ ꯂꯩꯔꯤ꯫ ꯂꯝ ꯍꯥꯏꯕꯁꯤ ꯅꯤꯡꯊꯧꯁꯤꯡꯒꯤ ꯃꯈꯥꯗ ꯅꯠꯇ꯭ꯔꯒꯅ ꯃꯁꯥꯒꯤ ꯑꯣꯏꯅ ꯂꯩꯒꯗꯕ ꯅꯠꯇꯦ꯫ ꯏꯟꯗꯤꯌꯟ ꯀꯟꯁꯇꯤꯇ꯭ꯌꯨꯁꯟꯒꯤ ꯇꯔꯦꯠꯁꯨꯕ ꯁꯦꯗꯨꯜꯒꯤ ꯃꯇꯨꯡ ꯏꯟꯅ ꯁ꯭ꯇꯦꯠ ꯑꯗꯨꯒꯤ ꯂꯝ ꯄꯨꯝꯅꯃꯛ ꯁ꯭ꯇꯦꯠ ꯂꯩꯉꯥꯛ ꯑꯗꯨꯒꯤ ꯃꯈꯥꯗ ꯂꯩꯒꯗꯕꯅꯤ ꯍꯥꯏꯅ ꯃꯌꯦꯛ ꯁꯦꯡꯅ ꯄꯜꯂꯤ꯫ ꯆꯦꯔꯣꯜ ꯑꯁꯤꯅ ꯃꯈꯥ ꯇꯥꯔꯗꯨꯅ ꯍꯧꯖꯤꯛ ꯐꯥꯎꯕꯗ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯑꯟꯑꯣꯐꯤꯁꯤꯌꯦꯜ ꯑꯣꯏꯅ ꯍꯦꯟꯒꯠꯂꯛꯂꯤꯕ ꯈꯨꯜꯒꯤ ꯃꯁꯤꯡ ꯑꯁꯤ 2700 ꯔꯣꯝꯅꯤ ꯍꯥꯏꯔꯤ꯫ ꯍꯧꯈꯤꯕ ꯆꯍꯤ 50 ꯑꯁꯤꯗ ꯀꯨꯀꯤꯁꯤꯡꯅ ꯈꯨꯟꯗꯥꯔꯤꯕ ꯆꯤꯡꯒꯤ ꯗꯤꯁꯇ꯭ꯔꯤꯛ ꯆꯨꯔꯆꯥꯟꯄꯨꯔ, ꯆꯥꯟꯗꯦꯜ, ꯇꯦꯡꯅꯧꯄꯥꯜ ꯑꯃꯗꯤ ꯀꯥꯡꯄꯣꯛꯄꯤꯗ ꯑꯅꯧꯕ ꯈꯨꯜ 1556 ꯍꯦꯟꯒꯠꯂꯛꯈꯤ꯫ ꯃꯁꯤꯒꯤ ꯃꯅꯨꯡꯗ ꯆꯨꯔꯆꯥꯟꯄꯨꯔ ꯈꯛꯇꯗ ꯈꯨꯜ 560 ꯍꯦꯟꯒꯠꯂꯛꯈꯤ꯫ ꯀꯨꯀꯤꯁꯤꯡꯅ ꯍꯦꯟꯒꯠꯂꯛꯂꯤꯕ ꯃꯤꯁꯤꯡ ꯑꯃꯗꯤ ꯈꯨꯜꯒꯤ ꯃꯁꯤꯡ ꯑꯁꯤ ꯃꯤꯁꯤꯡ ꯌꯥꯝꯕ ꯌꯦꯜꯍꯧꯃꯤ ꯃꯤꯇꯩ ꯑꯃꯗꯤ ꯆꯤꯡꯒꯤ ꯅꯥꯒꯥ ꯏꯆꯤꯜ ꯏꯅꯥꯎꯁꯤꯡꯗꯒꯤ ꯀꯥ ꯍꯦꯟꯕ ꯃꯤꯁꯤꯡꯗ ꯍꯦꯟꯒꯠꯂꯛꯈꯤ꯫ ꯃꯁꯤ ꯀꯨꯝꯖꯥ ꯏꯪ 1969ꯗ ꯐꯣꯡꯕ ꯒꯦꯖꯦꯠ ꯅꯣꯇꯤꯐꯤꯀꯦꯁꯟ ꯑꯃꯗꯤ ꯏꯪ 2023ꯗ ꯃꯤꯅꯤꯁꯇ꯭ꯔꯤ ꯑꯣꯐ ꯄꯟꯆꯥꯌꯇꯤ ꯔꯥꯖꯀꯤ ꯂꯣꯀꯦꯜ ꯒꯣꯚꯔꯟꯃꯦꯟꯠ ꯗꯥꯏꯔꯦꯛꯇꯔꯤꯅ ꯐꯣꯡꯕ ꯔꯤꯄꯣꯔꯠꯀꯤ ꯃꯇꯨꯡ ꯏꯟꯅꯅꯤ ꯍꯥꯏꯅꯁꯨ ꯄꯥꯎ ꯑꯁꯤꯗ ꯃꯈꯥ ꯇꯥꯅ ꯔꯤꯄꯣꯔꯠ ꯇꯧꯔꯤ꯫ ꯃꯌꯥꯝꯅ ꯇꯦꯟꯇꯛꯅ ꯑꯁꯨꯝꯅ ꯊꯝꯖꯔꯝꯒꯦ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗꯁꯨ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫